ꯌꯥꯝ ꯂꯤꯡꯕ꯭ꯔꯣ 소리 슈퍼맨. ꯁꯨꯄꯔꯃꯦꯟ ꯑꯩꯒꯤ ꯄꯥꯏꯐꯝ ꯂꯩꯇ꯭ꯔꯦ ꯁꯛꯊꯨꯅ ꯑꯩ ꯍꯣꯔꯣꯟ ꯌꯥꯎꯗ꯭ꯔꯦ ꯅꯪ ꯎꯁꯤꯠꯇ꯭ꯔꯤꯔꯣ 소리 슈퍼맨. 소이버네. ꯃꯇꯥꯏ ꯍꯥꯏꯗꯣꯛꯆꯒꯦ. ꯕꯗꯥꯝ ꯌꯥꯎꯕ꯭ꯔꯣ 야오. 세. ꯃꯥꯔꯤꯅꯕ ꯌꯥꯎꯗ꯭ꯔꯦ ꯄꯤꯔꯣ 세. 야로도 되지. 마이크 잡으라. ꯃꯩꯀꯦꯠ ꯌꯥꯎꯗꯦ ꯂꯥꯏꯇꯔ ꯌꯥꯎꯏ 어떤 비비로 먹으라. ꯂꯧꯔꯨꯈꯤꯒꯦ 오케이. ꯂꯩꯔꯝꯃꯣ 오케이. ꯁꯣꯝꯗ ꯂꯦꯡꯁꯤꯟꯕꯤꯌꯨ. 야니. ꯅꯣꯡꯁꯤꯅ ꯑꯦꯗꯤꯁꯤꯒ ꯑꯗꯨꯝ ꯀꯥꯈꯠꯂꯛꯑꯦ ꯕꯤꯀ꯭ꯔꯝ ꯅꯪꯅ ꯑꯩꯕꯨ ꯄꯥꯝꯕ ꯄꯥꯝꯗꯕꯒꯤ ꯋꯥ ꯅꯠꯇꯦ ꯅꯪ ꯊꯃꯣꯏ ꯁꯦꯡꯕ ꯌꯥꯝꯅ ꯋꯥꯠꯂꯦ 인디라, 아이 정말 생되면 띠. ꯀꯅꯥꯅꯣ ꯏꯟꯗꯤꯔꯥꯗꯤ Pukul mo kung ibilang di ka no? 비나리 keno Mana yung kami hilim taro? asa matata jani Kali di hilim na haro. wang sarang horona sari aja mo ngaksak kamu sila na kusin gara ngaksak na sange sunglass amubo ubsal laga wa kani ti honda thong ya ong ta 이신 그래 기회가 농을 딱 도기 맛이 먹소 먹이세 마석내는 또 우리시나 후이야로 왜 말하더라 나좀